ꯃꯤꯌꯥꯝꯒꯤ ꯑꯁꯥꯎꯕ ꯐꯥꯊꯕ ꯉꯝꯅꯔꯛꯇ꯭रे ꯀꯔꯐ꯭ꯌꯨ ꯃꯔꯛꯇ ꯔꯦꯂꯤ ꯆꯠꯅꯈ꯭रे ꯂꯩꯉꯥꯛꯀꯤ ꯑꯣꯐꯤꯁ ꯊꯣꯡ ꯂꯣꯟꯁꯤꯟꯈ꯭रे ꯂꯩꯀꯥꯏ ꯂꯩꯀꯥꯏꯗ ꯏꯔꯥꯡ ꯍꯧꯔꯛꯂꯦ ꯆꯍꯤ ꯅꯧꯔꯤꯕ ꯃꯆꯤꯟ ꯃꯧꯄꯥ ꯇꯝꯊꯤꯅ ꯍꯥꯠꯈꯤꯕ ꯑꯃꯁꯨꯡ CRPFꯅ ꯅꯍꯥ ꯑꯍꯨꯝ ꯅꯣꯡꯃꯩꯅ ꯀꯥꯞꯇꯨꯅ ꯍꯥꯠꯈꯤꯕꯒꯤ ꯊꯧꯗꯣꯛꯁꯤꯡ ꯑꯗꯨꯅ ꯃꯅꯤꯄꯨꯔꯒꯤ ꯃꯤꯌꯥꯝ ꯑꯁꯥꯎꯕ ꯐꯥꯊꯕ ꯉꯝꯅꯔꯛꯇ꯭रे ꯀꯔꯐ꯭ꯌꯨ ꯊꯝꯅ ꯑꯀꯤꯕ ꯑꯃꯠꯇ ꯌꯥꯎꯗꯅ ꯋꯥꯀꯠ ꯈꯣꯡꯆꯠ ꯆꯠꯅꯔꯛꯂꯦ ꯄꯥꯝꯗꯕ ꯊꯧꯗꯣꯛ ꯊꯣꯔꯛꯄ ꯊꯤꯡꯅꯅꯕꯒꯤꯗꯃꯛ ꯂꯩꯉꯥꯛꯅ ꯇꯝꯄꯥꯛꯀꯤ ꯗꯤꯁꯇ꯭ꯔꯤꯛ 5ꯃꯛꯇ ꯊꯝꯖꯤꯟꯈꯤꯕ ꯃꯇꯝ ꯀꯛꯇꯕ ꯀꯔꯐ꯭ꯌꯨ ꯉꯁꯤꯁꯨ ꯄꯨꯡ ꯑꯃꯃꯝꯇꯪ ꯑꯣꯏꯔꯕꯁꯨ ꯀꯣꯝꯊꯣꯛꯈꯤꯗ꯭ꯔꯦ ꯃꯁꯤꯗꯒꯤ ꯍꯦꯟꯗꯣꯛꯂꯗꯨꯅ ꯗꯥꯇꯥ ꯏꯟꯇꯔꯅꯦꯠ ꯁꯔꯚꯤꯁꯁꯨ ꯅꯨꯃꯤꯠ ꯍꯨꯝꯅꯤ ꯊꯤꯡꯒꯅꯤ ꯍꯥꯏꯔꯝꯕꯗꯨꯁꯨ ꯃꯈꯥ ꯁꯝꯊꯕꯒꯤ ꯐꯤꯕꯝꯗ ꯂꯩꯈ꯭ꯔꯦ ꯑꯁꯥꯎꯕꯅ ꯂꯨꯇꯣꯟ ꯀꯥꯟꯅꯔꯕ ꯃꯤꯌꯥꯝ ꯃꯊꯪ ꯍꯧꯅꯔꯛꯄꯅ ꯂꯩꯉꯥꯛꯁꯨ ꯇꯧꯐꯝ ꯈꯪꯗꯕ ꯐꯤꯕꯝ ꯑꯃ ꯃꯥꯌꯣꯛꯅꯔꯛꯂꯦ ꯀꯣꯀꯣꯃꯤꯅ ꯉꯁꯤ ꯅꯨꯃꯤꯗꯥꯡ ꯄꯨꯡ 8 ꯇꯥꯕꯗ ꯂꯝꯕꯣꯏ ꯈꯣꯡꯅꯥꯡꯈꯣꯡꯗ ꯂꯩꯕ ꯔꯤꯂꯤꯐ ꯀꯦꯝꯞꯇ ꯂꯩꯔꯤꯕ ꯃꯌꯥꯝꯒ ꯄꯨꯟꯅ ꯀꯦꯟꯗꯜ ꯂꯥꯏꯇꯤꯡ ꯄꯥꯡꯊꯣꯛꯇꯨꯅ ꯁ꯭ꯇꯦꯠ ꯃꯣꯔꯟ ꯇꯧꯒꯗꯧꯔꯤ ꯃꯗꯨꯒꯤ ꯃꯇꯨꯡꯗ ꯃꯊꯪꯒꯤ ꯈꯣꯡꯖꯪ ꯂꯥꯛꯀꯗꯧꯔꯤꯕ ꯑꯃꯔꯣꯝꯗ ꯂꯩꯉꯥꯛꯀꯤ ꯂꯣꯏꯁꯪꯁꯤꯡ ꯊꯤꯡꯖꯤꯟꯕꯒꯤ ꯈꯣꯡꯖꯪꯁꯨ ꯆꯪꯁꯤꯟꯈ꯭ꯔꯦ ꯈꯨꯟꯗ꯭ꯔꯥꯛꯄꯝ ꯃꯥꯏꯀꯩꯒꯤ ꯑꯄꯨꯟꯕ ꯀ꯭ꯂꯕ ꯑꯣꯔꯒꯅꯥꯏꯖꯦꯁꯟꯁꯤꯡꯅ ꯁꯒꯣꯜꯃꯥꯡꯗ ꯂꯩꯕ BDO ꯁꯑꯣꯝꯕꯨꯡ SDC FCI ꯑꯃꯗꯤ ꯐꯣꯔꯦꯁꯠꯅꯆꯤꯡꯕꯒꯤ ꯑꯣꯐꯤꯁ ꯊꯣꯡ ꯂꯣꯟꯁꯤꯟꯈ꯭रे ꯌꯥꯅꯕ ꯄꯨꯔꯛꯇ꯭ꯔꯤꯕ ꯐꯥꯎꯕ ꯃꯈꯥ ꯇꯥꯅ ꯑꯣꯐꯤꯁꯁꯤꯡ ꯍꯥꯡꯕ ꯌꯥꯔꯣꯏ ꯍꯥꯏꯅ ꯂꯥꯎꯊꯣꯛꯈ꯭रे ꯈꯣꯡꯖꯪ ꯑꯗꯨꯗ ꯁꯔꯨꯛ ꯌꯥꯕ ꯌꯥꯎꯈꯤꯕ ꯑꯦꯜ ꯖꯦꯝꯁꯅ ꯍꯥꯏꯈꯤ ꯆꯍꯤ ꯅꯧꯔꯤꯕ ꯑꯉꯥꯡ ꯍꯥꯠꯈꯤꯕ ꯍꯥꯏꯕꯁꯤ ꯇꯝꯊꯤꯔꯕ ꯇꯦꯔꯣꯔꯤꯁꯠꯀꯤ ꯊꯧꯑꯣꯡꯅꯤ ꯃꯁꯤ ꯉꯥꯛꯄꯤꯕ ꯌꯥꯔꯔꯣꯏꯗꯕ ꯃꯔꯥꯜ ꯑꯃꯅꯤ ꯃꯍꯥꯛꯅ ꯍꯥꯏꯈꯤ ꯏꯔꯥꯡ ꯑꯁꯤ ꯂꯣꯏꯁꯤꯟꯍꯟꯒꯦ ꯍꯥꯏꯕ ꯇꯥꯔꯕꯗꯤ ꯊꯥꯡꯖꯤꯡ ꯆꯤꯡꯗ ꯂꯩꯔꯤꯕ ꯁꯦꯟꯇ꯭ꯔꯦꯜ ꯐꯣꯔꯁꯁꯤꯡ ꯂꯧꯊꯣꯛꯎ ꯑꯗꯨꯒ ꯄꯥꯝꯕꯩꯅ ꯂꯨꯆꯤꯡꯕ UNLFꯀꯤ ꯀꯦꯗꯔꯁꯤꯡ ꯑꯣꯏꯅ ꯊꯝꯃꯨ ꯏꯔꯥꯡ ꯊꯣꯛꯈꯤꯕ ꯇ꯭ꯔꯣꯡꯂꯥꯎꯕꯤ ꯑꯃꯁꯨꯡ ꯃꯤꯆꯝ ꯍꯥꯠꯈꯤꯕ CRPFꯀꯤ ꯀꯦꯝꯞ ꯑꯗꯨꯗ ꯁ꯭ꯇꯦꯠ ꯐꯣꯔꯁ ꯊꯝꯃꯨ ꯀꯨꯀꯤ ꯇꯦꯔꯣꯔꯤꯁꯠꯁꯤꯡꯒꯤ ꯃꯊꯛꯇ ꯃꯤꯂꯤꯇꯔꯤ ꯇ꯭ꯔꯦꯛ ꯗꯥꯎꯟ ꯇꯧ ꯏꯂꯤꯒꯦꯜ ꯏꯃꯤꯒ꯭ꯔꯦꯟꯠꯁꯤꯡ ꯃꯌꯨꯝꯗ ꯍꯜꯍꯟꯈꯣ ꯈꯨꯔꯥꯏ ꯀꯣꯟꯁꯝ ꯂꯩꯀꯥꯏ ꯑꯄꯨꯟꯕ ꯂꯨꯞ ꯑꯃꯁꯨꯡ ꯑꯀꯣꯏꯕꯗ ꯂꯩꯕ ꯅꯨꯄꯤꯁꯤꯡꯒꯤ ꯑꯣꯏꯕ ꯈꯣꯡꯖꯪ ꯑꯃꯁꯨꯡ ꯀꯣꯀꯣꯃꯤꯒꯤ ꯃꯤꯠꯌꯦꯡ ꯃꯈꯥꯗ ꯈꯣꯡꯆꯠ ꯑꯃ ꯆꯠꯈ꯭रे ꯇ꯭ꯔꯣꯡꯂꯥꯎꯕꯤ ꯊꯧꯗꯣꯛꯀꯤ ꯖꯁꯇꯤꯁ ꯄꯤꯌꯨ ꯍꯥꯏꯔꯤ ꯇ꯭ꯔꯣꯡꯂꯥꯎꯕꯤꯗ ꯑꯉꯥꯡ 2 ꯍꯥꯠꯈꯤꯕꯒꯤ ꯊꯧꯗꯣꯛ ꯀꯨꯀꯤ CSO ꯑꯃꯁꯨꯡ ꯃꯤꯂꯤꯇꯦꯟꯠꯁꯤꯡꯅ ꯌꯥꯝꯅ ꯊꯨꯅ ꯁꯦꯡꯗꯣꯔꯛꯂꯤꯕꯁꯤꯒꯤ ꯅꯨꯡꯒꯤ ꯋꯥꯍꯟꯊꯣꯛ ꯀꯔꯤꯅꯣ ꯇ꯭ꯔꯣꯡꯂꯥꯎꯕꯤ ꯑꯋꯥꯡ ꯂꯩꯀꯥꯏꯗ ꯀꯨꯀꯤ ꯃꯤꯂꯤꯇꯦꯟꯠꯁꯤꯡꯅ ꯕꯣꯝ ꯀꯥꯞꯁꯤꯟꯗꯨꯅ ꯇꯨꯝꯗꯨꯅ ꯂꯩꯔꯤꯕ ꯑꯉꯥꯡ 2 ꯍꯥꯠꯈꯤꯕ ꯑꯗꯨꯒ ꯑꯄꯣꯛꯄꯤ ꯃꯃꯥꯕꯨꯅ ꯇꯝꯊꯤꯅ ꯁꯣꯛꯍꯟꯈꯤꯕ ꯊꯧꯗꯣꯛ ꯑꯗꯨꯒꯤ ꯃꯇꯥꯡꯗ ꯀꯨꯀꯤ CSOꯁꯤꯡ ꯑꯃꯁꯨꯡ ꯀꯨꯀꯤ ꯃꯤꯂꯤꯇꯦꯟꯠꯁꯤꯡꯅ ꯉꯥꯏꯉꯝꯗꯅ ꯌꯥꯝꯅ ꯊꯨꯅ ꯁꯦꯡꯗꯣꯔꯛꯂꯤꯕ ꯑꯁꯤꯒꯤ ꯅꯨꯡꯒꯤ ꯋꯥꯍꯟꯊꯣꯛ ꯑꯁꯤ ꯀꯔꯤꯅꯣ ꯍꯥꯏꯕꯁꯤ ꯅꯩꯅꯅꯤꯡꯉꯥꯏ ꯑꯣꯏ ꯇ꯭ꯔꯣꯡꯂꯥꯎꯕꯤ ꯊꯧꯗꯣꯛ ꯑꯗꯨ ꯍꯦꯛ ꯊꯣꯛꯈꯤꯕꯒ ꯆꯨꯔꯆꯥꯟꯄꯨꯔꯗ ꯀꯥꯡꯂꯨꯞꯀꯤ ꯏꯍꯧ ꯑꯁꯤꯕꯨ ꯃꯃꯥꯏ ꯆꯨꯝꯂꯕ ITLF ꯑꯗꯨꯒ ꯀꯥꯡꯄꯣꯛꯄꯤꯗ ꯏꯍꯧ ꯑꯁꯤꯗ ꯑꯆꯧꯕ ꯊꯧꯗꯥꯡ ꯂꯧꯔꯤꯕ ꯀꯣꯇꯨꯒꯤ ꯃꯥꯏꯀꯩꯗꯒꯤ ꯈꯨꯗꯛꯇ ꯁꯦꯡꯗꯣꯛ ꯆꯦꯔꯣꯜ ꯊꯥꯗꯣꯛꯇꯨꯅ ꯊꯧꯗꯣꯛ ꯑꯗꯨꯗ ꯃꯈꯣꯏ ꯆꯦꯟꯅꯗꯦ ꯍꯥꯏꯅ ꯁꯦꯡꯗꯣꯔꯛꯂꯤꯕ ꯑꯁꯤ ꯌꯥꯝꯅ ꯋꯥꯍꯟꯊꯣꯛ ꯂꯩꯒꯅꯤ ꯚꯥꯔꯠ ꯁꯔꯀꯥꯔꯒꯁꯨ ꯊꯝꯅꯗꯨꯅ ꯁꯥꯟꯇꯤꯒꯤ ꯋꯥꯔꯤ ꯆꯠꯊꯔꯤꯕ KNO ꯑꯃꯁꯨꯡ UPFꯀꯤ ꯃꯥꯏꯀꯩꯗꯒꯤꯁꯨ ꯇ꯭ꯔꯣꯡꯂꯥꯎꯕꯤ ꯊꯧꯗꯣꯛ ꯑꯗꯨꯕꯨ ꯑꯀꯟꯕ ꯃꯑꯣꯡꯗ ꯀꯟꯗꯦꯝ ꯇꯧꯔꯛꯂꯤ ꯂꯣꯏꯅꯅ ꯊꯧꯗꯣꯛ ꯑꯁꯤꯒꯤ ꯃꯇꯥꯡꯗ ꯃꯦꯗꯤꯌꯥꯅ ꯅꯥꯈꯩ ꯁꯦꯡꯗꯕ ꯐꯤꯚꯝ ꯑꯁꯤꯗ ꯊꯧꯗꯣꯛ ꯑꯗꯨꯒꯤ ꯃꯇꯥꯡꯗ ꯑꯀꯛꯅꯕ ꯀꯝꯃ꯭ꯌꯨꯅꯤꯇꯤ ꯑꯃꯒꯤ ꯃꯃꯤꯡ ꯄꯟꯗꯅꯕꯁꯨ ꯑꯀꯟꯕ ꯋꯥꯐꯝ ꯊꯝꯂꯛꯂꯤ ꯑꯃꯔꯣꯝꯗ ꯁꯔꯀꯥꯔꯅ ꯊꯧꯗꯣꯛ ꯑꯁꯤ UKNAꯗ ꯇꯥꯏꯁꯤꯟꯕ ꯃꯥꯟꯕ ꯋꯥꯉꯥꯡ ꯐꯣꯡꯗꯣꯛꯈꯤꯕ ꯑꯁꯤꯒ ꯃꯔꯤ ꯂꯩꯅꯅ ꯂꯨꯞ ꯑꯁꯤꯒꯤ ꯗꯤꯄꯥꯔꯠꯃꯦꯟꯠ ꯑꯣꯐ ꯂꯤꯒꯦꯜ ꯑꯦꯐꯤꯌꯔꯁꯅ ꯊꯥꯗꯣꯔꯛꯈꯤꯕ ꯆꯦꯔꯣꯜ ꯑꯃꯗ ꯍꯥꯏꯔꯤꯕꯅ ꯇ꯭ꯔꯣꯡꯂꯥꯎꯕꯤ ꯊꯧꯗꯣꯛꯇ UKNA ꯆꯦꯟꯅꯩ ꯍꯥꯏꯔꯤꯕꯁꯤ ꯌꯨꯝꯐꯝ ꯌꯥꯎꯗꯦ UKNAꯒꯤ ꯄꯥꯟꯗꯝꯗꯤ ꯏꯟꯗꯤꯌꯟ ꯀꯣꯟꯁꯇꯤꯇ꯭ꯌꯨꯁꯟ ꯐ꯭ꯔꯦꯝꯋꯥꯔꯛ ꯃꯅꯨꯡꯗ ꯄꯣꯂꯤꯇꯤꯀꯦꯜ ꯁꯣꯂꯨꯁꯟ ꯑꯃ ꯄꯨꯔꯛꯄꯅꯤ ꯑꯣꯔꯒꯅꯥꯏꯖꯦꯁꯟ ꯑꯁꯤꯅ ꯃꯤꯆꯝ ꯃꯤꯌꯥꯝ ꯃꯔꯨꯑꯣꯏꯅ ꯑꯉꯥꯡꯁꯤꯡꯒꯤ ꯃꯊꯛꯇ ꯄꯥꯝꯗꯕ ꯊꯧꯗꯣꯛꯁꯤꯡ ꯆꯠꯊꯕ ꯂꯩꯇꯦ ꯑꯃꯁꯨꯡ ꯑꯁꯤꯒꯨꯝꯕ ꯊꯧꯗꯣꯛꯁꯤꯡ ꯑꯁꯤꯗ ꯁꯧꯒꯠꯄꯁꯨ ꯂꯩꯇꯦ ꯂꯨꯞ ꯑꯁꯤꯅ ꯂꯝꯗꯝ ꯑꯁꯤꯗ ꯄꯥꯝꯗꯕ ꯊꯧꯗꯣꯛꯁꯤꯡ ꯊꯣꯛꯇꯅꯕ ꯕꯐꯔ ꯖꯣꯟꯁꯤꯡ ꯉꯥꯛꯇꯨꯅ ꯂꯩꯔꯤꯕꯅꯤ UKNAꯒꯤ ꯃꯦꯝꯕꯔ 3 ꯇ꯭ꯔꯣꯡꯂꯥꯎꯕꯤ ꯊꯧꯗꯣꯛꯀ ꯃꯔꯤ ꯂꯩꯅꯅ ꯐꯥꯔꯦ ꯍꯥꯏꯔꯤꯕꯗꯨ ꯌꯨꯝꯐꯝ ꯌꯥꯎꯗꯕꯅꯤ ꯃꯦꯗꯤꯌꯥ ꯑꯃꯁꯨꯡ ꯃꯔꯤ ꯂꯩꯅꯕ ꯑꯣꯊꯣꯔꯤꯇꯤꯅ ꯑꯔꯥꯟꯕ ꯄꯥꯎ ꯁꯟꯗꯣꯛꯇꯨꯅ ꯃꯤꯌꯥꯝꯗ ꯑꯁꯥꯎꯕ ꯄꯣꯛꯍꯟꯅꯕ ꯍꯣꯠꯅꯕꯤꯒꯅꯨ ꯊꯧꯗꯣꯛ ꯑꯁꯤꯅ ꯍꯧꯖꯤꯛ ꯑꯣꯏꯔꯤꯕ ꯐꯤꯚꯝ ꯑꯁꯤꯗꯒꯤ ꯍꯦꯟꯅ ꯑꯔꯨꯕ ꯐꯤꯚꯝ ꯑꯃꯗ ꯂꯥꯛꯅꯕꯒꯤ ꯑꯆꯧꯕ ꯃꯔꯝ ꯑꯃ ꯁꯣꯏꯗꯅ ꯑꯣꯏꯔꯛꯀꯅꯤ ꯍꯥꯏꯔꯤ ꯀꯣꯇꯨꯒꯤ ꯃꯥꯏꯀꯩꯗꯒꯤꯁꯨ ꯊꯧꯗꯣꯛ ꯑꯗꯨꯕꯨ ꯅꯨꯡꯉꯥꯏꯇꯕ ꯐꯣꯡꯗꯣꯛꯂꯗꯨꯅ ꯊꯧꯗꯣꯛ ꯑꯁꯤ ꯁ꯭ꯇꯦꯠ ꯑꯁꯤꯗ ꯁꯥꯟꯇꯤ ꯍꯟꯖꯤꯜꯂꯛꯅꯕ ꯍꯣꯠꯅꯔꯤꯕ ꯑꯁꯤꯗ ꯑꯀꯥꯏꯕ ꯄꯤꯕꯅꯤ ꯊꯧꯗꯣꯛ ꯑꯁꯤꯒꯤ ꯃꯇꯥꯡꯗ ꯃꯦꯗꯤꯌꯥ ꯑꯥꯎꯠꯂꯦꯠꯁꯤꯡꯅ ꯚꯥꯞꯅ ꯁꯥꯔꯒ ꯄꯥꯎ ꯏꯗꯅꯕ ꯑꯄꯤꯜ ꯇꯧꯔꯤ ꯃꯩꯇꯩꯁꯤꯡꯅ ꯅꯝꯅ ꯇꯥꯔꯤꯕ ꯖꯒꯥ ꯑꯗꯨꯗ ꯀꯨꯀꯤ ꯖꯣ ꯀꯝꯃ꯭ꯌꯨꯅꯤꯇꯤꯁꯤꯡ ꯆꯪꯕꯒꯤ ꯑꯌꯥꯕ ꯂꯩꯇꯦ ꯀꯨꯀꯤ ꯖꯣꯁꯤꯡ ꯗꯤꯖꯤꯒꯅꯦꯇꯦꯗ ꯕꯐꯔ ꯖꯣꯟꯒꯤ ꯑꯦꯔꯤꯌꯥꯗ ꯂꯩꯕ ꯍꯥꯏꯕꯁꯤꯅ ꯃꯈꯣꯏꯒꯤ ꯄ꯭ꯔꯥꯏꯑꯣꯔꯤꯇꯤꯅꯤ ꯊꯧꯗꯣꯛ ꯑꯗꯨꯒꯤ ꯃꯇꯥꯡꯗ ꯃꯔꯤ ꯂꯩꯅꯕ ꯑꯣꯊꯣꯔꯤꯇꯤꯁꯤꯡꯅ ꯆꯦꯟꯅꯔꯤꯕꯁꯤꯡ ꯑꯗꯨ ꯃꯁꯛ ꯈꯪꯗꯣꯛꯇꯨꯅ ꯆꯞ ꯆꯥꯕ ꯊꯕꯛ ꯂꯧꯈꯠꯅꯕꯁꯨ ꯗꯥꯕꯤ ꯇꯧꯔꯛꯂꯤ ITLFꯀꯤ ꯃꯥꯏꯀꯩꯗꯒꯤꯁꯨ ꯇ꯭ꯔꯣꯡꯂꯥꯎꯕꯤ ꯊꯧꯗꯣꯛ ꯑꯗꯨꯗ ꯀꯨꯀꯤ ꯖꯣ ꯀꯝꯃ꯭ꯌꯨꯅꯤꯇꯤꯁꯤꯡꯒ ꯃꯔꯤ ꯂꯩꯅꯍꯜꯂꯛꯄꯒꯤ ꯋꯥꯐꯝ ꯌꯥꯝꯅ ꯀꯟꯅ ꯌꯥꯅꯤꯡꯗꯕ ꯐꯣꯡꯗꯣꯔꯛꯂꯤ ꯊꯧꯗꯣꯛ ꯑꯗꯨ ꯀꯨꯀꯤ ꯖꯣꯁꯤꯡꯅ ꯊꯣꯛꯍꯟꯕꯅꯤ ꯍꯥꯏꯅ ꯀ꯭ꯂꯦꯝ ꯇꯧꯔꯤꯕ ꯑꯗꯨ ꯌꯨꯝꯐꯝ ꯌꯥꯎꯗꯦ ꯃꯩꯇꯩ ꯀꯝꯃ꯭ꯌꯨꯅꯤꯇꯤꯁꯤꯡꯗ ꯁꯣꯛꯄ ꯊꯧꯗꯣꯛꯁꯤꯡ ꯏꯟꯚꯦꯁꯇꯤꯒꯦꯁꯟ ꯑꯃꯠꯇ ꯇꯧꯗꯅ ꯀꯨꯀꯤ ꯖꯣꯁꯤꯡꯗ ꯇꯥꯏꯅꯕꯒꯤ ꯊꯧꯑꯣꯡ ꯑꯁꯤ ꯇꯧꯔꯣꯏꯗꯕꯅꯤ ꯑꯁꯤꯒꯨꯝꯕ ꯚꯥꯞꯅ ꯁꯥꯖꯤꯟꯕ ꯊꯧꯑꯣꯡ ꯑꯁꯤꯅ ꯀꯥꯡꯂꯨꯞ ꯑꯅꯤꯒꯤ ꯃꯔꯛꯇ ꯂꯩꯅꯔꯤꯕ ꯊꯥꯖꯗꯅꯕ ꯑꯁꯤ ꯍꯦꯟꯅ ꯂꯨꯁꯤꯟꯍꯟꯕꯒ ꯂꯣꯏꯅꯅ ꯂꯩꯔꯤꯕ ꯇꯦꯟꯁꯟ ꯑꯁꯤ ꯍꯦꯟꯅ ꯋꯥꯡꯈꯠꯅꯕꯅꯤ ꯍꯥꯏꯔꯤ ꯀꯨꯀꯤꯅ ꯄꯤꯁ ꯄꯥꯝꯗꯦ ꯍꯥꯏꯕꯁꯤ ꯇ꯭ꯔꯣꯡꯂꯥꯎꯕꯤꯒꯤ ꯃꯤꯍꯥꯠꯅ ꯇꯥꯛꯂꯦ G5 ꯀꯨꯀꯤꯅ ꯄꯤꯁ ꯄꯥꯝꯗꯦ ꯍꯥꯏꯕꯁꯤ ꯇ꯭ꯔꯣꯡꯂꯥꯎꯕꯤꯒꯤ ꯃꯤꯍꯥꯠꯅ ꯇꯥꯛꯂꯦ ꯀꯨꯀꯤ ꯃꯤꯇꯣꯞ ꯅꯥꯎ ꯆꯥꯎꯍꯟꯕꯗ ꯂꯩꯕꯥꯛ ꯀꯥꯏꯍꯟꯒꯗꯧꯔꯤꯕ꯭ꯔꯥ ꯃꯔꯩꯕꯥꯛ ꯀꯟꯅꯤꯡꯕꯁꯤꯡ ꯄꯨꯂꯤꯁꯅ ꯌꯣꯛꯈꯠꯄꯤꯌꯨ ꯍꯥꯏꯅ G5ꯅ ꯊꯥꯗꯣꯔꯛꯄ ꯆꯦꯔꯣꯜ ꯑꯃꯅ ꯐꯣꯡꯗꯣꯔꯛꯂꯤ KCP H.Ibomcha KYKLꯒꯤ C ꯂꯥꯟꯉꯝꯕ ꯄ꯭ꯔꯤꯄꯥꯛꯀꯤ CH ꯃꯥꯂꯦꯝꯉꯥꯟꯕ ꯄ꯭ꯔꯤꯄꯥꯛ ꯄ꯭ꯔꯣꯒꯤ L ꯏꯕꯣꯆꯧꯕ ꯑꯃꯁꯨꯡ ꯀꯣꯏꯔꯦꯡꯅ ꯂꯨꯆꯤꯡꯕ UNLFꯀꯤ KH ꯌꯣꯏꯍꯩꯕꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯍꯥꯏ
ꯀꯨꯝꯖꯥ 2023 ꯒꯤ ꯃꯦ 3 ꯀꯨꯀꯤ ꯅꯥꯔꯀꯣ ꯇꯦꯔꯣꯔꯤꯁꯁꯤꯡꯅ ꯆꯠꯊꯔꯛꯂꯤꯕ ꯇꯨꯖꯨꯡꯕ ꯂꯥꯟ ꯊꯦꯡꯅꯕꯗ ꯏꯟꯗꯤꯌꯟ ꯑꯥꯔꯃꯤꯅ ꯁ꯭ꯇꯦꯠ ꯐꯣꯔꯁꯇ ꯇꯦꯡꯕꯥꯡꯈꯤꯗꯦ꯫ ꯗꯣꯂꯥꯏ ꯊꯥꯕꯤ ꯑꯃꯁꯨꯡ ꯉꯥꯅꯨꯀꯣꯟꯒꯤ ꯑꯦꯇꯦꯛ, ꯍꯥꯎꯇꯀꯤ ꯃꯤꯍꯥꯠ ꯑꯃꯁꯨꯡ ꯇ꯭ꯔꯣꯡꯂꯥꯎꯕꯤꯒꯤ ꯃꯤꯍꯥꯠ ꯑꯁꯤꯗ ꯏꯟꯗꯤꯌꯥꯒꯤ ꯂꯥꯟꯃꯤꯁꯤꯡ ꯇꯨꯃꯤꯟꯅ ꯂꯩꯁꯤꯟꯈꯤ꯫ ꯀꯨꯀꯤꯒꯤ ꯃꯤꯆꯪꯗ ꯂꯩꯔꯕ ꯏꯟꯗꯤꯌꯥꯒꯤ ꯂꯩꯉꯥꯛꯅꯤ ꯃꯈꯣꯏꯗ ꯅꯣꯟꯖꯕꯗ ꯂꯤꯡꯖꯦꯜ ꯃꯥꯟꯅꯗ꯭ꯔꯕ ꯃꯤꯇꯩ MLA ꯈꯔꯗꯤ ꯀꯥꯡꯈꯗ ꯂꯩꯕ ꯂꯤꯟꯒꯨꯝꯕꯅꯤ꯫ ꯆꯦꯔꯣꯜ ꯑꯁꯤꯅ ꯍꯥꯏ ꯀꯨꯀꯤ ꯅꯥꯔꯀꯣ ꯇꯦꯔꯣꯔꯤꯁꯁꯤꯡꯒꯤ ꯃꯔꯛꯇ ꯂꯥꯟꯊꯦꯡꯅꯕ ꯉꯝꯈꯤꯗ꯭ꯔꯕ ꯁ꯭ꯇꯦꯠ ꯄꯨꯂꯤꯁꯀꯤ ꯐꯤꯕꯝ ꯑꯗꯨꯗ ꯏꯃꯥ ꯏꯕꯦꯜꯁꯤꯡꯅ ꯂꯥꯜꯍꯧꯕꯁꯤꯡ ꯀꯗꯥꯏꯗ ꯂꯩꯈ꯭ꯔꯦ, ꯂꯩꯕꯥꯛ ꯀꯜꯂꯨ ꯂꯥꯎ ꯍꯥꯏꯅ ꯂꯥꯎꯅꯔꯛꯈꯤ꯫ ꯄꯣꯊꯥꯔꯨꯔꯕ ꯂꯥꯜꯍꯧꯕꯁꯤꯡ ꯑꯃꯁꯨꯡ ꯅꯍꯥ ꯀꯌꯥꯅ ꯂꯩꯖ ꯈꯨꯠꯂꯥꯏ ꯄꯥꯏꯗꯨꯅ ꯇꯦꯔꯣꯔꯤꯁ ꯀꯝꯃ꯭ꯌꯨꯅꯤꯇꯤꯒ ꯃꯥꯌꯣꯛꯅꯈꯤ꯫ ꯂꯩꯀꯥꯏ ꯂꯩꯀꯥꯏꯗ ꯂꯥꯟꯒꯤ ꯃꯍꯩ ꯇꯝꯕꯤꯗꯨꯅ ꯅꯤꯡꯊꯧ ꯄꯥꯜꯂꯤꯉꯩꯗ ꯌꯨꯝꯊꯣꯡ ꯈꯨꯗꯤꯡꯒꯤ ꯂꯥꯟꯒꯤ ꯈꯨꯠꯂꯥꯏ ꯁꯤꯖꯤꯟꯅꯕ, ꯍꯨꯏꯌꯦꯟ ꯂꯥꯂꯣꯡ ꯑꯗꯨꯒꯨꯝꯅ ꯄꯥꯛ ꯁꯟꯅ ꯂꯥꯜꯍꯧꯕ ꯌꯥꯎꯔꯝꯕꯁꯤꯡꯅ ꯈꯨꯠꯁꯨ ꯈꯨꯠꯂꯥꯏꯁꯤꯡ ꯁꯤꯖꯤꯟꯅꯕ ꯇꯝꯕꯤꯈꯤ꯫ ꯏꯃꯥ ꯂꯩꯕꯥꯛ ꯀꯟꯗꯕ ꯌꯥꯗꯦ ꯍꯥꯏꯗꯨꯅ ꯃꯃꯥ ꯃꯄꯥꯁꯤꯡꯅꯁꯨ ꯃꯆꯥꯁꯤꯡꯕꯨ ꯂꯥꯟꯒꯤ ꯃꯍꯩ ꯇꯝꯍꯟꯕ ꯌꯥꯎꯍꯟꯈꯤ꯫ ꯃꯇꯝ ꯑꯗꯨꯗ ꯂꯥꯜꯍꯧꯕ ꯑꯣꯏꯕ ꯑꯣꯏꯗꯕ ꯊꯣꯏꯗꯣꯛꯅ ꯊꯤꯅꯈꯤꯗꯦ꯫ ꯉꯝꯖꯕ ꯇꯦꯡꯕꯥꯡ ꯄꯤꯅꯗꯨꯅ ꯇꯝꯄꯥꯛꯀꯤ ꯃꯐꯝꯁꯤꯡꯗ ꯀꯨꯀꯤ ꯅꯥꯔꯀꯣ ꯇꯦꯔꯣꯔꯤꯁꯁꯤꯡ ꯃꯥꯏꯊꯤꯕ ꯄꯤꯈꯤ ꯍꯥꯏꯔꯤ꯫ ꯀꯨꯀꯤ ꯇꯦꯔꯣꯔꯤꯁꯁꯤꯡꯗ ꯐꯣꯡꯅ ꯃꯇꯦꯡ ꯄꯥꯡꯈꯤꯕꯗꯒꯤ ꯏꯃꯥ ꯏꯕꯦꯜ ꯑꯍꯜ ꯂꯃꯟꯁꯤꯡꯅ ꯅꯍꯥꯁꯤꯡꯕꯨ ꯃꯌꯨꯝꯗꯒꯤ ꯀꯧꯊꯣꯛꯅꯗꯨꯅ ꯂꯥꯟꯊꯦꯡꯅꯈꯤꯕꯅꯤ ꯍꯥꯏꯅ ꯄꯜꯂꯗꯨꯅ ꯆꯦꯔꯣꯜ ꯑꯁꯤꯅ ꯍꯥꯏ ꯃꯈꯣꯏꯕꯨ ꯂꯥꯜꯍꯧꯕꯅꯤ ꯍꯥꯏꯔꯕꯗꯤ ꯃꯩꯔꯥ ꯄꯥꯏꯕꯤꯁꯤꯡꯕꯨ ꯂꯥꯜꯍꯧꯕ ꯁꯦꯝꯒꯠꯄꯅꯤ ꯍꯥꯏꯅ ꯃꯔꯥꯜ ꯁꯤꯖꯤꯜꯂꯛꯀꯅꯤ꯫ ꯃꯇꯥꯡ ꯆꯥꯔꯤꯉꯩꯗ ꯄꯨꯂꯤꯁ ꯑꯣꯐꯤꯁꯥꯔꯁꯤ ꯃꯤꯌꯥꯝꯅ ꯑꯆꯨꯝꯕ ꯄꯥꯎꯇꯥꯛ ꯄꯤꯕꯤꯍꯧꯕ ꯆꯨꯝꯒꯅꯤ ꯍꯥꯏꯔꯤ꯫ ꯆꯦꯔꯣꯜ ꯑꯁꯤꯅ ꯍꯥꯏ ꯊꯧꯅꯥ ꯂꯤꯡꯖꯦꯜ ꯂꯩꯅ ꯀꯨꯀꯤ ꯅꯥꯔꯀꯣ ꯇꯦꯔꯣꯔꯤꯁꯁꯤꯡ ꯃꯥꯌꯣꯛꯅꯈꯤꯕꯁꯤ ꯃꯣꯔꯦ ꯑꯃꯁꯨꯡ ꯃꯅꯨꯡ ꯍꯟꯖꯤꯟꯕ ꯖꯒꯥꯁꯤꯡꯗ ꯄꯣꯁꯇꯤꯡ ꯇꯥꯔꯝꯕ ꯑꯃꯁꯨꯡ ꯂꯩꯈꯤꯗ꯭ꯔꯕ ꯃꯣꯔꯦꯒꯤ SDPO CH ꯑꯅꯟꯅꯆꯤꯡꯕ ꯈꯔ ꯈꯛꯇꯅꯤ꯫ ꯃꯈꯣꯏꯕꯨ ꯑꯋꯥꯡꯕ ꯊꯥꯛꯇ ꯏꯀꯥꯏ ꯈꯨꯝꯅꯩ꯫ ꯅꯥꯔꯀꯣ ꯇꯦꯔꯣꯔꯤꯁꯁꯤꯡꯅ ꯁꯦꯟꯇ꯭ꯔꯦꯜ ꯑꯥꯔꯝ ꯐꯣꯔꯁꯀ ꯄꯨꯟꯗꯨꯅ ꯄꯨꯂꯤꯁ ꯄꯣꯁꯇ ꯀꯣꯏꯁꯤꯜꯂꯒ ꯂꯥꯟꯗꯥꯔꯛꯈꯤꯕ ꯇꯥꯟꯐꯝꯗ ꯀꯅꯥꯅ ꯄꯨꯂꯤꯁ ꯑꯣꯐꯤꯁꯥꯔꯁꯤꯡꯗ ꯊꯧꯅꯥ ꯂꯤꯡꯖꯦꯜ ꯍꯥꯞꯄꯤꯈꯤꯕꯒꯦ ꯍꯥꯏꯕꯁꯤ ꯈꯜꯂꯒ ꯅꯍꯥꯁꯤꯡ ꯃꯄꯥꯡꯒꯜ ꯀꯜꯍꯟꯅꯤꯡꯕ ꯄꯨꯂꯤꯁ ꯄꯔꯁꯣꯅꯦꯜ ꯀꯌꯥ ꯂꯩꯇꯕ ꯅꯠꯇꯦ꯫ ꯃꯈꯣꯏꯒꯨꯝꯅ ꯏꯆꯤꯜ ꯏꯅꯥꯎ ꯑꯣꯏꯅ ꯋꯥꯈꯜ ꯇꯥꯃꯤꯟꯅꯁꯤ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯍꯤꯔꯝ ꯈꯨꯗꯤꯡꯃꯛꯇ ꯏꯟꯗꯤꯌꯥꯅ ꯃꯤꯄꯥꯜ ꯇꯥꯡꯍꯟꯗꯨꯅ ꯊꯝꯂꯤꯕ ꯂꯥꯏꯔꯕ ꯏꯃꯨꯡ ꯉꯥꯛꯇꯅꯤ ꯄꯜꯂꯗꯨꯅ ꯆꯦꯔꯣꯜ ꯑꯁꯤꯅ ꯍꯥꯏ ꯃꯁꯦꯜ ꯑꯣꯏꯔꯤꯕ ꯄꯨꯂꯤꯁ ꯄꯔꯁꯣꯅꯦꯜ ꯈꯔꯅ ꯈꯨꯜ ꯉꯥꯛꯄꯁꯤꯡꯕꯨ ꯐꯥꯗꯨꯅ ꯏꯃꯨꯡ ꯃꯅꯨꯡꯗ ꯁꯦꯜ ꯊꯨꯝꯒꯤ ꯆꯩꯊꯦꯡ ꯄꯤꯕꯁꯤ ꯃꯈꯥ ꯇꯥꯅ ꯇꯧꯕꯤꯒꯅꯨ꯫ ꯎꯀꯤꯜꯁꯤꯡꯅꯁꯨ ꯑꯉꯝꯕ ꯊꯥꯛꯇ ꯄꯨꯂꯤꯁ ꯈꯨꯜ ꯉꯥꯛꯄ ꯑꯃꯁꯨꯡ ꯃꯤꯆꯝꯁꯤꯡꯗ ꯃꯔꯥꯜ ꯄꯤꯁꯤꯟꯕꯒꯤ ꯀꯦꯁꯁꯤꯡ ꯊꯦꯡꯅꯕꯗ ꯃꯇꯦꯡ ꯄꯥꯡꯕꯤꯌꯨ꯫ ꯇꯉꯥꯏꯐꯗꯕ ꯁꯦꯟꯐꯝ ꯑꯗꯨꯈꯛ ꯂꯧꯕꯤꯌꯨ꯫ ꯃꯌꯨꯝ ꯊꯥꯗꯣꯛꯇꯨꯅ ꯂꯩꯕꯥꯛ ꯀꯟꯅꯕ ꯊꯣꯛꯂꯛꯄꯁꯤꯡ ꯂꯩꯔꯝꯗ꯭ꯔꯕꯗꯤ ꯏꯔꯝꯗꯝ ꯃꯅꯤꯄꯨꯔ ꯀꯪꯂꯩꯄꯥꯛ ꯑꯁꯤ ꯁꯥꯌꯦꯟ ꯉꯥꯌꯦꯟꯅꯗꯨꯅ ꯃꯅꯤꯄꯨꯔ ꯊꯨꯒꯥꯏꯅꯤꯡꯕ ꯐꯨꯔꯨꯞꯁꯤꯡꯗ ꯅꯍꯥꯟꯅ ꯗꯦꯜꯂꯤꯅ ꯈꯨꯗꯣꯜ ꯇꯝꯊꯣꯛꯈꯤꯕ ꯌꯥꯔꯝꯕꯅꯤ ꯍꯥꯏꯕꯁꯤ ꯈꯪꯃꯤꯟꯅꯁꯤ꯫ ꯆꯦꯔꯣꯜ ꯑꯁꯤꯅ ꯍꯥꯏ ꯀꯨꯀꯤ ꯅꯥꯔꯀꯣ ꯇꯦꯔꯣꯔꯤꯁꯁꯤꯡꯕꯨ ꯃꯥꯌꯣꯛꯅꯈꯤꯕ ꯊꯧꯅꯥ ꯂꯤꯡꯖꯦꯜ ꯂꯩꯔꯕ ꯄꯨꯂꯤꯁ ꯄꯔꯁꯣꯅꯦꯜꯁꯤꯡꯗ ꯏꯟꯗꯤꯌꯥꯒꯤ ꯒꯦꯂꯦꯟꯇꯔꯤ ꯑꯦꯋꯥꯔꯗ ꯄꯤꯕ ꯉꯝꯗ꯭ꯔꯤꯕ ꯑꯁꯤꯅ ꯇꯥꯛꯄꯗꯤ ꯑꯀꯤ ꯇꯨꯖꯨꯡꯕ ꯀꯨꯝꯖꯥ 2023 ꯒꯤ ꯃꯦ 3ꯗ ꯊꯣꯛꯈꯤꯕ ꯊꯧꯗꯣꯛ ꯑꯗꯨ ꯏꯟꯗꯤꯌꯥꯒꯤ ꯊꯧꯁꯤꯜꯅꯤ ꯍꯥꯏꯕꯁꯤꯅꯤ ꯍꯥꯏꯔꯤ꯫ ꯁ꯭ꯇ꯭ꯔꯦꯠ ꯑꯣꯐ ꯍꯣꯔꯃꯨꯖ ꯃꯄꯨꯡ ꯐꯥꯅ ꯍꯥꯡꯗꯣꯛꯄ ꯅꯠꯇ꯭ꯔꯒ ꯊꯤꯡꯖꯤꯟꯕ ꯂꯩꯇꯦ꯫ ꯏꯔꯥꯟ, US ꯑꯃꯁꯨꯡ ꯏꯔꯥꯟꯅ ꯆꯌꯣꯜ ꯑꯅꯤꯒꯤ ꯁꯤꯖꯐꯥꯌꯔ ꯂꯥꯎꯊꯣꯛꯅꯈ꯭ꯔꯕ ꯃꯇꯨꯡꯗ ꯃꯤꯌꯥꯝꯅ ꯁ꯭ꯇ꯭ꯔꯦꯠ ꯑꯣꯐ ꯍꯣꯔꯃꯨꯖꯀꯤ ꯃꯇꯥꯡꯗ ꯈꯟꯅ ꯅꯩꯅꯕ ꯍꯧꯔꯛꯂꯦ꯫ ꯄꯦꯇ꯭ꯔꯣꯂꯤꯌꯝ ꯄ꯭ꯔꯗꯛꯠꯁ ꯑꯃꯁꯨꯡ LPG ꯍꯣꯟꯗꯣꯛ ꯍꯣꯟꯖꯤꯟ ꯇꯧꯕꯗ ꯑꯊꯤꯡꯕ ꯂꯩꯔꯔꯣꯏ ꯍꯥꯏꯅ ꯍꯔꯥꯎꯅꯔꯤꯉꯩꯒꯤ ꯆꯩꯔꯛꯇ ꯏꯖꯔꯦꯜꯅ ꯂꯦꯕꯥꯅꯟꯗ ꯄꯥꯛ ꯁꯟꯅ ꯑꯦꯇꯦꯛ ꯆꯠꯊꯈꯤꯕꯅ ꯂꯝꯕꯤ ꯄꯔꯤꯡ ꯑꯁꯤ ꯍꯥꯡꯗꯣꯛꯄ ꯅꯠꯇ꯭ꯔꯒ ꯍꯥꯡꯗꯣꯛꯇꯕꯒꯤ ꯃꯇꯥꯡꯗ ꯂꯩꯈꯥꯏ ꯇꯥꯗꯕ ꯐꯤꯚꯝ ꯑꯃ ꯂꯥꯛꯂꯦ꯫ ꯏꯖꯔꯦꯜꯅ ꯉꯔꯥꯡ ꯊꯪꯅ 5ꯔꯛ ꯑꯦꯇꯦꯛ ꯆꯠꯊꯈꯤꯕꯗ ꯃꯤꯑꯣꯏ 150 ꯔꯣꯝ ꯕꯥꯏꯔꯨꯠꯇ ꯁꯤꯈꯤ ꯍꯥꯏꯅ ꯔꯣꯏꯇꯔꯁꯀꯤ ꯔꯤꯄꯣꯔꯠ ꯑꯃꯅ ꯐꯣꯡꯗꯣꯔꯛꯂꯤ꯫ ꯏꯖꯔꯦꯜꯅꯗꯤ ꯕꯥꯏꯔꯨꯠ, ꯕꯦꯀꯥ ꯚꯦꯂꯤ ꯑꯃꯁꯨꯡ ꯈꯥ ꯊꯪꯕ ꯂꯦꯕꯥꯅꯟꯗ ꯂꯩꯕ ꯍꯦꯖꯕꯣꯂꯥꯒꯤ ꯀꯃꯥꯟꯗ ꯁꯦꯟꯇꯔ ꯑꯃꯗꯤ ꯃꯤꯂꯤꯇꯔꯤ ꯁꯥꯏꯠꯁꯤꯡꯗ ꯑꯦꯇꯦꯛ ꯆꯠꯊꯕꯅꯤ ꯍꯥꯏꯅ ꯐꯣꯡꯗꯣꯛꯈꯤ꯫ ꯅꯥꯀꯜ ꯑꯃꯔꯣꯝꯗ ꯊꯧꯑꯣꯡ ꯑꯗꯨ ꯁꯤꯖꯐꯥꯌꯔꯒꯤ ꯀꯥꯡꯂꯣꯟ ꯉꯥꯛꯇꯅꯤ ꯍꯥꯏꯅ ꯏꯔꯥꯟꯅ ꯏꯖꯔꯦꯜꯒꯤ ꯃꯊꯛꯇ ꯃꯔꯥꯜ ꯁꯤꯈꯤ꯫ ꯍꯧꯖꯤꯛ ꯁ꯭ꯇ꯭ꯔꯦꯠ ꯑꯣꯐ ꯍꯣꯔꯃꯨꯖ ꯃꯄꯨꯡ ꯐꯥꯅ ꯍꯥꯡꯗꯣꯛꯂꯕ꯭ꯔꯥ ꯅꯠꯇ꯭ꯔꯒ ꯑꯗꯨꯃꯛ ꯃꯈꯥ ꯇꯥꯅ ꯊꯤꯡꯂꯤꯕ꯭ꯔꯥ ꯍꯥꯏꯕꯁꯤ ꯋꯥꯍꯪ ꯑꯃ ꯑꯣꯏꯔꯛꯂꯦ꯫ IRGCꯒꯤ ꯔꯤꯄꯣꯔꯠ ꯃꯇꯨꯡ ꯏꯟꯅꯗꯤ ꯃꯔꯨꯑꯣꯏꯕ ꯏꯁꯤꯡ ꯂꯝꯕꯤ ꯑꯗꯨ ꯃꯄꯨꯡ ꯐꯥꯅ ꯍꯥꯡꯗꯣꯛꯄꯁꯨ ꯇꯧꯗꯦ, ꯊꯤꯡꯖꯤꯟꯕꯁꯨ ꯇꯧꯗꯦ꯫ ꯂꯩꯉꯥꯛꯅ ꯑꯦꯌꯔꯄꯣꯔꯠꯇ ꯄ꯭ꯂꯦꯟ ꯇꯥꯕ ꯑꯃꯁꯨꯡ ꯈꯥꯝꯕꯒꯤ ꯃꯃꯜ 15% ꯍꯟꯊꯍꯟꯈ꯭ꯔꯦ꯫ ꯄ꯭ꯂꯦꯟꯒꯤ ꯑꯇꯣꯡꯃꯜ ꯍꯦꯟꯒꯠꯍꯟꯗꯅꯕꯒꯤ ꯄꯥꯟꯗꯝꯗ ꯂꯩꯉꯥꯛꯅ ꯗꯣꯃꯦꯁꯇꯤꯛ ꯐ꯭ꯂꯥꯏꯠꯁꯤꯡ ꯑꯦꯌꯔꯄꯣꯔꯠꯇ ꯂꯦꯟꯗꯤꯡ ꯇꯧꯕ ꯑꯃꯁꯨꯡ ꯈꯥꯝꯕꯒꯤ ꯃꯃꯜ 15% ꯍꯟꯊꯍꯜꯂꯦ ꯍꯥꯏꯅ ꯁꯤꯚꯤꯜ ꯑꯦꯚꯤꯌꯦꯁꯟ ꯃꯤꯅꯤꯁꯇꯔ ꯔꯥꯝ ꯃꯣꯍꯟ ꯅꯥꯏꯗꯨꯅ ꯐꯣꯡꯗꯣꯛꯈ꯭ꯔꯦ꯫ ꯃꯤꯗꯜ ꯏꯁꯇ ꯊꯣꯛꯂꯤꯕ ꯂꯥꯟ ꯑꯁꯤꯅ ꯃꯔꯝ ꯑꯣꯏꯔꯒ ꯑꯦꯔꯣꯄ꯭ꯂꯦꯟꯒꯤ ꯊꯥꯎꯒꯤ ꯃꯃꯜ ꯍꯦꯟꯒꯠꯂꯛꯄꯅ ꯑꯇꯣꯡꯃꯜꯁꯨ ꯍꯦꯟꯒꯠꯍꯟꯕꯒꯤ ꯐꯤꯚꯝꯗ ꯂꯥꯛꯈꯤ꯫ ꯃꯤꯌꯥꯝꯒꯤ ꯈꯨꯗꯣꯡꯆꯥꯅꯕꯒꯤꯗꯃꯛ ꯂꯩꯕꯥꯛ ꯑꯁꯤꯒꯤ ꯃꯔꯨꯑꯣꯏꯕ ꯑꯦꯌꯔꯄꯣꯔꯠ ꯈꯨꯗꯤꯡꯃꯛꯇ ꯗꯣꯃꯦꯁꯇꯤꯛ ꯐ꯭ꯂꯥꯏꯠꯁꯤꯡ ꯂꯦꯟꯗꯤꯡ ꯇꯧꯕ ꯑꯃꯁꯨꯡ ꯈꯥꯝꯕꯒꯤ ꯃꯃꯜ ꯍꯟꯊꯍꯟꯅꯕꯒꯤ ꯊꯧꯔꯥꯡ ꯂꯧꯈꯠꯂꯛꯄꯅꯤ ꯍꯥꯏꯅ ꯃꯤꯅꯤꯁꯇꯔꯅ ꯐꯣꯡꯗꯣꯛꯈꯤ꯫ ꯍꯤꯔꯝ ꯑꯁꯤꯒ ꯃꯔꯤ ꯂꯩꯅꯅ ꯁꯤꯚꯤꯜ ꯑꯦꯚꯤꯌꯦꯁꯟ ꯃꯤꯅꯤꯁꯇ꯭ꯔꯤꯅ ꯑꯦꯌꯔꯄꯣꯔꯠꯁ ꯏꯀꯣꯅꯣꯃꯤꯛꯁ ꯔꯦꯒꯨꯂꯦꯇꯔꯤ ꯑꯣꯊꯣꯔꯤꯇꯤ AERA ꯗ ꯌꯥꯊꯪ ꯄꯤꯈ꯭ꯔꯦ꯫ ꯊꯥ 3 ꯆꯨꯞꯅ ꯆꯠꯅꯒꯗꯕ ꯊꯧꯑꯣꯡ ꯑꯁꯤ ꯈꯨꯗꯛꯇꯒꯤ ꯆꯠꯅꯍꯟꯈꯤꯕꯒ ꯂꯣꯏꯅꯅ ꯗꯣꯃꯦꯁꯇꯤꯛ ꯐ꯭ꯂꯥꯏꯠꯁꯤꯡꯒꯤ ꯃꯃꯜ ꯍꯦꯟꯒꯠꯍꯟꯗꯕ ꯉꯝꯂꯦ ꯍꯥꯏꯅꯁꯨ ꯃꯤꯅꯤꯁꯇ꯭ꯔꯤꯅ ꯐꯣꯡꯗꯣꯛꯈꯤ꯫ ꯑꯦꯌꯔꯄꯣꯔꯠ ꯑꯣꯊꯣꯔꯤꯇꯤ ꯑꯣꯐ ꯏꯟꯗꯤꯌꯥꯅꯁꯨ ꯂꯩꯕꯥꯛ ꯑꯁꯤꯒꯤ ꯇꯣꯉꯥꯟ ꯇꯣꯉꯥꯟꯕ ꯃꯐꯝꯗ ꯂꯩꯔꯤꯕ ꯑꯦꯌꯔꯄꯣꯔꯠ ꯈꯨꯗꯤꯡꯃꯛꯇ ꯄ꯭ꯂꯦꯟ ꯂꯦꯟꯗꯤꯡ ꯇꯧꯕ ꯑꯃꯁꯨꯡ ꯈꯥꯝꯕꯒꯤ ꯃꯃꯜ ꯍꯟꯊꯍꯟꯅꯕ ꯈꯪꯍꯟꯈ꯭ꯔꯦ꯫ ꯎꯀꯤꯜ ꯑꯃ ꯒꯚꯔꯅꯔꯒꯤ ꯒꯦꯠꯇ ꯃꯩ ꯊꯥꯗꯨꯅ ꯁꯤꯖꯅꯕ ꯊꯧꯔꯥꯡꯂꯝꯂꯦ꯫ ꯇ꯭ꯔꯣꯡꯂꯥꯎꯕꯤꯗꯒꯤ ꯑꯉꯥꯡ 2 ꯇꯨꯝꯂꯤꯉꯩꯗ ꯕꯣꯝ ꯄꯣꯈꯥꯏꯍꯟꯗꯨꯅ ꯍꯥꯠꯈꯤꯕ ꯊꯧꯗꯣꯛ ꯑꯗꯨꯅ ꯊꯃꯣꯏ ꯁꯣꯛꯂꯕ ꯎꯀꯤꯜ ꯑꯃ ꯉꯁꯤ ꯅꯨꯡꯊꯤꯜ ꯄꯨꯡ 1:35 ꯔꯣꯝ ꯇꯥꯔꯛꯄꯗ ꯂꯣꯛ ꯚꯕꯟꯒꯤ ꯒꯦꯠꯇ ꯃꯁꯥ ꯃꯊꯟꯇ ꯃꯩ ꯊꯥꯖꯗꯨꯅ ꯁꯤꯖꯅꯕ ꯊꯧꯔꯥꯡ ꯇꯧꯔꯝꯕꯗꯒꯤ ꯄꯨꯂꯤꯁꯅ ꯀꯜꯍꯧꯔꯦ꯫ ꯃꯁꯥ ꯃꯊꯟꯇ ꯁꯤꯖꯅꯕ ꯊꯧꯔꯥꯡ ꯇꯧꯔꯝꯂꯤꯕ ꯎꯀꯤꯜ ꯑꯗꯨ ꯏꯝꯐꯥꯜ ꯋꯦꯁꯠ ꯗꯤꯁꯇ꯭ꯔꯤꯛ ꯃꯅꯨꯡ ꯆꯟꯕ ꯉꯥꯔꯤꯌꯥꯟꯕꯝ ꯀ꯭ꯋꯥꯛꯁꯤꯐꯥꯏꯗꯒꯤ ꯁꯤꯅꯥꯝ ꯑꯦꯄꯣꯂꯣ
कुंथ्रागनिथोय अपोकपगी मिंग सेनाम दोलेन कवी महाक टू व्हीलर अमदा मथंदा लाखिबनी महाकी गाड़ी अदुदा केरोसिन हापलगा पुरकी अमसुंग गाड़ी अदु खामलबा मतुंगदा गवर्नर की गेट मयादा चंगसिलगलगा केरोसिन हाइजिनजबा उकी मफम अदुदा ड्यूटी तारंबा पुलिस सिंगना महाकपु फारगा सिटी पुलिस स्टेशन दा सिनाकी हाइरी अमुगोना लुचिंगबा लुप मंगाना सिंदुना रैली चटख्रे सीएमगा उनख्रे All Manipur United Club Organization अमुकोना सिंधुना ngase ayu pung 12 makhairom tarakpada Imphal gi tidim lambida miyamgi achoba protest ama pangthokre maigai kayadagi lakhiba miyamga loinina amuko gi thongmi singna kwa kaitheldagi kai sanpat tamna wakat khongchat adu lakhi penadraba miyamna kuki daru singi thawong adu yaningde Central Force sing Manipur thadoktuna chatkhro haibena chingba tongan ba kholau sing lauki curfew manungda horakpa miyamgi ho adu police na control tawraga matek ama rally chalhanki masing amlaba police sing na ngak senduna rally adu hodam lairak machin fawba lakhalaba tungda mafam adudagi luf manga gi thongmi sing chief minister unanaba police na sinki luchingba sing adu police na CM gi get tamna puraba tungda chief minister yumnam khem chana luchingba lenga ki mihut kangbu amaga unaki amuko gi team aduda MSF Poirilei Marol Kohor amasung amowa gi thongmi sing sarugyaki aduga lenga ki maikai digi home minister Govindas Konthaujam MLA Khongman Tabam Ibomcha Haikam Dingo Salam Rajen Sapam Nisikan Paunam Projensu sarugyaki Pungkai ama hena wari sanaruraba tungda amuko gi thongmi sing adu mayamna ngaiduna leiriba mafam aduda laki mafam aduda amuko gi president Sanjoy Sorokaivam na lenga ki luchingba sing unaruruba gi pautamki tronglawbi gi terror attack adugi matangda Manipur lenga na lawriba firep asi karino haina hangki maduda government asi tha ani khakta mangairi state asida tangdu leitaba Fibam hanjilhanabagi honnabagi mathakta miyangi punsi lanthum mangdanaba akanba section tharang su lokhatli asiguma tanfam asida chahi nauriba angang ani hatkibasi lenga ta su yamna nungaitaba fawi tawba yaba khudingmak tawgani haina thajaba piraki adubu kokomi gi thongmi singna lenga ki wafam adu yaningdaba fongdoklamki president rule leigira anoba lenga oigira government haibasidi government ni haina thawdo adugi justice pinanaba takselamki tanja aduda manak nakpada bombula mayam ama pokhairakpagi makhol tarakpadagi mafam aduda tilamba miyam adu mathang mafam adu thadoklaga hanaki